ꯅꯧꯔꯥ ꯑꯃꯗꯤ ꯂꯧꯁꯛ ꯍꯥꯟꯅꯒꯤ ꯃꯇꯧꯒꯨꯝ ꯃꯈꯣꯏ ꯑꯅꯤꯒꯤ ꯊꯦꯡꯅꯐꯝ ꯁꯅꯥ ꯈꯣꯡꯅꯥꯡ ꯄꯥꯝꯕꯤ ꯑꯗꯨꯒꯤ ꯃꯈꯣꯡꯗ ꯎꯅꯔꯝꯃꯤ꯫ ꯂꯧꯁꯛ ꯃꯍꯥꯛꯀꯤ ꯃꯔꯨꯞ ꯅꯧꯔꯥꯅ ꯃꯄꯥ ꯃꯥꯎꯏꯒ ꯁꯥꯟꯅꯈꯤꯕ ꯋꯥꯔꯣꯜ ꯄꯨꯝꯕ ꯇꯝꯂꯤꯕꯗꯨ ꯅꯤꯡꯊꯤꯅ ꯇꯥꯔꯤ꯫ ꯑꯗꯨꯗꯤ ꯀꯣꯟꯅꯊꯪ ꯑꯁꯤꯗ ꯅꯈꯣꯏꯒꯤ ꯈꯨꯂꯥꯛꯄ ꯑꯗꯨꯒꯤ ꯃꯊꯛꯇ ꯂꯃꯟ ꯈꯨꯝꯅꯕꯒꯤꯗꯃꯛ ꯏꯇꯣꯅ ꯇꯥꯛꯂꯤꯕ꯭ꯔꯥ? ꯃꯔꯨꯞ, ꯅꯔꯨꯞ ꯑꯩꯍꯥꯛꯇꯤ ꯃꯤꯀꯨꯞ ꯑꯁꯤꯕꯨ ꯉꯥꯏꯖꯔꯛꯄ ꯀꯨꯝꯖꯥ ꯌꯥꯝꯂꯛꯂꯕꯅꯤ꯫ ꯑꯩꯒꯤ ꯏꯄꯥꯒꯤ ꯃꯊꯛꯇ ꯆꯠꯊꯔꯛꯈꯤꯕ ꯄꯨꯝꯅꯃꯛꯁꯤꯡ ꯑꯗꯨꯒ ꯆꯞ ꯃꯥꯟꯅꯕ ꯃꯑꯣꯡꯗ ꯈꯨꯂꯥꯛꯄ ꯃꯍꯥꯛꯀꯤ ꯃꯐꯝꯗꯁꯨ ꯑꯩ ꯄꯥꯡꯊꯣꯛꯄ ꯄꯥꯝꯃꯤ꯫ ꯃꯔꯨꯞ, ꯑꯩꯍꯥꯛꯁꯨ ꯃꯔꯨꯞꯀ ꯂꯣꯏꯅꯅ ꯁꯔꯨꯛ ꯌꯥꯒꯅꯤ꯫ ꯈꯨꯗꯣꯡꯊꯤꯕ ꯀꯌꯥ ꯂꯥꯛꯂꯕꯁꯨ ꯑꯃꯠꯇ ꯑꯣꯏꯅ ꯂꯥꯟꯊꯦꯡꯃꯤꯟꯅꯁꯤ꯫ ꯑꯗꯨꯕꯨ ꯏꯇꯣꯟꯒꯤ ꯋꯥꯍꯩ ꯑꯗꯨꯕꯨꯗꯤ ꯆꯦꯠꯂꯦ ꯍꯥꯏꯅ ꯃꯔꯨꯞꯅ ꯈꯟꯕꯤꯕ꯭ꯔꯥ? ꯑꯩꯒꯤ ꯏꯄꯥ ꯄꯟꯊꯧꯕꯨ ꯆꯦꯠꯅ ꯊꯥꯖꯩ꯫ ꯃꯍꯥꯛꯅ ꯑꯩꯕꯨ ꯑꯄꯣꯛꯄ ꯃꯆꯥꯗ ꯃꯆꯥꯒꯨꯝ ꯂꯣꯏꯅꯕꯤꯔꯤꯕꯅꯤ꯫ ꯑꯗꯨꯕꯨ ꯃꯁꯤꯒꯤꯗꯃꯛꯄꯨ ꯃꯔꯨꯞꯄꯨ ꯇꯁꯦꯡꯅꯃꯛ ꯁꯦꯝ ꯁꯥꯔꯕ꯭ꯔꯥ? ꯄꯨꯝꯅꯃꯛ ꯁꯦꯝ ꯁꯥꯔꯦ ꯃꯔꯨꯞ꯫ ꯃꯍꯩ ꯈꯨꯗꯤꯡꯃꯛ ꯑꯃꯠꯇ ꯈꯥꯛꯇꯅ ꯑꯩꯈꯣꯏ ꯑꯅꯤ ꯄꯨꯟꯅ ꯇꯝꯃꯤꯟꯅꯁꯤ꯫ ꯅꯤꯡꯊꯤꯅ ꯄꯣꯔꯝ ꯌꯥꯠꯂꯗꯨꯅ ꯏꯄꯥꯎ ꯄꯤꯅꯅꯕꯒꯤꯗꯃꯛ ꯁꯦꯝ ꯁꯥꯔꯁꯤ꯫ ꯑꯩꯈꯣꯏꯒꯤ ꯏꯇꯤꯛ ꯏꯊꯧꯅꯥ ꯁꯣꯏꯗꯅ ꯅꯨꯔꯥꯊꯦꯜ ꯃꯈꯣꯏꯒꯤ ꯃꯐꯝꯗ ꯈꯪꯍꯟꯒꯗꯕꯅꯤ ꯃꯔꯨꯞ꯫ ꯑꯩꯁ, ꯃꯥꯂꯪꯕꯁꯤꯁꯨ ꯑꯣꯟꯊꯣꯛꯅ ꯅꯨꯡꯉꯥꯏꯈ꯭ꯔꯦꯗ꯫ ꯁꯥꯔꯕ ꯀꯥꯂꯦꯟꯒꯤ ꯃꯩꯁꯥ ꯃꯔꯛ ꯑꯁꯤꯗ ꯑꯁꯨꯝꯅ ꯂꯤꯔꯤ ꯍꯨꯝꯕ ꯃꯥꯂꯪ ꯅꯍꯥꯛꯅ ꯌꯩꯔꯛꯄ ꯑꯁꯤꯗꯤ ꯀꯌꯥꯗ ꯑꯋꯥ ꯄꯣꯊꯥꯍꯜꯂꯤꯕ꯫ ꯏꯄꯨ ꯈꯣꯡꯅꯥꯡ, ꯅꯍꯥꯛꯇꯤ ꯂꯥꯏꯑꯣꯏꯔꯕꯅꯤꯗꯣ꯫ ꯑꯗꯨꯅ ꯃꯇꯝ ꯀꯨꯏꯅ ꯀꯨꯝꯖꯥ ꯀꯌꯥ ꯑꯁꯤꯕꯨ ꯂꯩꯔꯛꯂꯕꯅꯤꯅ ꯃꯤꯔꯣꯟ ꯀꯌꯥꯒꯤ ꯃꯇꯧꯗꯤ ꯈꯪꯂꯤꯕꯅꯤꯗꯣ꯫ ꯅꯁꯥꯅꯁꯨ ꯑꯣꯏꯕ ꯑꯩꯈꯣꯏꯒꯤ ꯏꯋꯣꯡ ꯏꯇꯧꯗꯤ ꯂꯥꯏꯅ ꯈꯪꯕꯤꯔꯝꯂꯒꯅꯤ ꯍꯥꯏꯖꯔꯤꯕ꯫ ꯅꯁꯨ ꯑꯩꯈꯣꯏꯒꯤ ꯑꯋꯥ ꯄꯣꯠꯂꯨꯝ ꯃꯌꯥꯝ ꯑꯁꯤꯕꯨ ꯈꯪꯕꯤꯗꯨꯅ ꯉꯥꯏꯍꯥꯛꯇꯪ ꯑꯣꯏꯔꯕꯁꯨ ꯄꯣꯊꯥꯍꯜꯂꯒꯦ ꯈꯟꯅ ꯃꯥꯂꯪꯕ ꯃꯍꯥꯛꯄꯨ ꯀꯧꯕꯤꯔꯤꯕ ꯑꯣꯏꯔꯤꯅꯤꯀꯣ꯫ ꯀꯌꯥꯗ ꯐꯈ꯭ꯔꯕ ꯏꯄꯨ ꯅꯍꯥꯛꯁꯦ꯫ ꯃꯔꯨꯞ, ꯃꯥꯂꯪꯕꯁꯤ ꯅꯨꯡꯉꯥꯏꯇ꯭ꯔꯥ? ꯃꯩꯁꯥ ꯃꯔꯛ ꯑꯁꯤꯗ ꯃꯤꯀꯨꯞ ꯑꯃꯠꯇ ꯑꯣꯏꯔꯕꯁꯨ ꯄꯣꯊꯥꯍꯜꯂꯤꯕ ꯑꯁꯦ꯫ ꯃꯔꯨꯞ, ꯏꯄꯨꯒꯤ ꯇꯧꯕꯤꯃꯟꯁꯨ ꯑꯩꯈꯣꯏꯅꯤ ꯀꯥꯎꯒꯨꯝꯁꯤ꯫ ꯑꯗꯨ ꯃꯔꯨꯞ, ꯍꯟꯗꯛꯇꯤ ꯑꯩꯒꯤ ꯋꯥꯈꯜꯁꯤ ꯇꯨꯝꯐꯝ ꯆꯥꯐꯝ ꯂꯩꯇꯥꯐꯝꯒ ꯑꯃꯠꯇ ꯈꯪꯗꯦ꯫ ꯀꯥꯎꯊꯣꯛꯅꯕ ꯐꯅ ꯀꯟꯅ ꯍꯣꯠꯅꯕꯅꯤ, ꯑꯗꯨꯕꯨ ꯌꯥꯗꯦ ꯃꯔꯨꯞ꯫ ꯅꯤꯡꯁꯤꯡꯕꯅ ꯏꯁꯔꯨꯛ ꯑꯣꯏꯅ ꯍꯧꯈꯤꯕ ꯄꯨꯟꯁꯤ ꯋꯥꯔꯤꯇꯅ ꯃꯄꯨꯡ ꯑꯣꯏꯗꯨꯅ ꯏꯁꯥ ꯏꯊꯟꯇꯃꯛ ꯋꯥꯅꯕ ꯁꯤꯟꯖꯔꯤ꯫ ꯃꯔꯨꯞ, ꯉꯥꯏꯍꯥꯛꯇꯪ ꯄꯣꯊꯥꯕ ꯌꯥꯕ꯭ꯔꯥ ꯌꯦꯡꯁꯤ꯫ ꯍꯦ ꯏꯄꯨ ꯁꯅꯥ ꯈꯣꯡꯅꯥꯡ, ꯅꯁꯨ ꯑꯅꯤ ꯏꯄꯨꯒꯤ ꯇꯝꯕꯥꯛ ꯑꯁꯤꯗ ꯃꯤꯀꯨꯞ ꯈꯖꯤꯛꯇ ꯄꯣꯊꯥꯖꯒꯦ꯫ ꯑꯀꯤ ꯇꯨꯖꯨꯡ ꯌꯥꯎꯍꯟꯗꯅ ꯂꯤꯔꯤ ꯍꯨꯝꯕ ꯃꯥꯂꯪ ꯃꯍꯥꯛꯇꯕꯨ ꯀꯧꯕꯤꯔꯣꯀꯣ ꯏꯄꯨ꯫ ꯀꯔꯤꯅꯣ? ꯑꯩꯅ ꯂꯩꯔꯤꯕ ꯃꯐꯝ ꯑꯁꯤꯗꯤ ꯀꯗꯥꯏꯗꯅꯣ? ꯎꯔꯛꯁꯤꯡ ꯑꯁꯤꯗꯅ ꯀꯌꯥꯗ ꯅꯤꯡꯊꯤꯖꯕ ꯅꯨꯃꯤꯠꯀꯤ ꯃꯁꯦꯛꯅ ꯍꯨꯠꯅ ꯐꯥꯎꯖꯤꯜꯂꯛꯂꯦꯕ꯫ ꯀꯌꯥꯗ ꯅꯤꯡꯊꯤꯖꯔꯦꯕ꯫ ꯃꯁꯤꯗ ꯋꯥꯡꯗ꯭ꯔꯪ ꯋꯥꯡꯅ ꯂꯦꯞꯂꯤꯕꯁꯤꯅ ꯑꯃꯨꯛ ꯀꯔꯤꯅꯣ? ꯎꯃꯪ ꯑꯃꯨꯛ ꯑꯣꯟꯊꯣꯛꯈ꯭ꯔꯦꯅꯦ꯫ ꯀꯔꯤꯅꯣ ꯀꯤꯕ ꯐꯪꯅ ꯑꯁꯨꯝ ꯁꯨꯛꯄ ꯍꯦꯟꯖꯜꯂꯤꯕꯁꯤꯗꯤ? ꯃꯁꯤꯗꯤ ꯑꯩꯒꯤ ꯑꯄꯣꯛꯄ ꯄꯟꯊꯧꯅꯤꯗꯅ꯫ ꯀꯔꯝꯕ ꯃꯐꯝ ꯑꯁꯤꯗ ꯑꯩꯒꯤ ꯄꯟꯊꯧ ꯃꯍꯥꯛꯇꯤ ꯂꯩꯔꯝꯂꯤꯕ? ꯇꯤꯃꯦꯟꯇꯥ ꯄꯥꯏꯕ ꯀꯥꯡꯕꯨ ꯑꯃꯅ ꯀꯣꯏꯁꯤꯜꯂꯤꯕꯁꯤꯅ ꯀꯔꯤꯒꯤꯅꯣ? ꯏꯆꯥ ꯅꯧꯔꯥ! ꯏꯆꯥ ꯅꯧꯔꯥ! ꯏꯄꯥ ꯄꯟꯊꯧ! ꯑꯩꯒꯤ ꯏꯄꯥ ꯄꯟꯊꯧꯒꯤ ꯃꯤꯠꯂꯨꯗ ꯄꯦꯟꯗꯕ ꯄꯤꯔꯥꯡꯅ ꯏꯍꯧꯅꯅ ꯃꯆꯥ ꯑꯩꯒꯤ ꯏꯐꯝꯗ ꯌꯦꯡꯂꯛꯂꯤꯕ ꯃꯤꯠꯌꯦꯡ ꯄꯥꯎꯈꯣꯡ ꯑꯁꯤꯗꯤ ꯀꯔꯤꯅꯣ? ꯃꯇꯝ ꯂꯩꯕ ꯈꯤꯕꯤꯛꯇ ꯍꯧꯈꯤꯕ ꯑꯁꯦꯡꯕ ꯑꯆꯨꯝꯕꯁꯤꯡ ꯑꯗꯨꯕꯨꯗꯤ ꯅꯤꯡꯁꯤꯡꯒꯗꯕꯅꯤꯀꯣ꯫ ꯅꯍꯥꯛꯅ ꯈꯜꯂꯤꯕ, ꯅꯤꯡꯁꯤꯡꯂꯤꯕ ꯊꯧꯗꯣꯛ ꯑꯗꯨꯗꯒꯤꯗꯤ ꯍꯦꯟꯅ ꯅꯍꯥꯛꯅ ꯂꯥꯝꯕ ꯐꯪꯗꯅ ꯌꯧꯉꯝꯗ꯭ꯔꯕ ꯈꯨꯂꯥꯛꯄꯒꯤ ꯇꯝꯊꯤꯕ ꯐꯠꯇ꯭ꯔꯕ ꯊꯧꯗꯣꯛꯁꯤꯡ ꯑꯗꯨꯕꯨꯗꯤ ꯇꯟꯅ ꯊꯥꯅ ꯌꯥꯗꯕ ꯃꯑꯣꯡꯗ ꯑꯃꯨꯕ ꯂꯩꯆꯤꯜꯒꯨꯝ ꯆꯦꯜꯂꯤꯕꯅꯤ ꯏꯆꯥ꯫ ꯀꯔꯝꯕ ꯑꯆꯨꯝꯕ? ꯏꯄꯥ ꯄꯟꯊꯧ, ꯑꯄꯣꯛꯄ ꯅꯆꯥ ꯑꯣꯏꯕ ꯑꯩꯉꯣꯟꯗ ꯃꯔꯤꯛ ꯆꯨꯝꯅ ꯍꯥꯏꯕꯤꯌꯨ꯫ ꯄꯟꯊꯧꯕꯨ ꯎꯗꯕ ꯅꯆꯥꯗꯤ ꯌꯥꯝꯅ ꯀꯨꯏꯖꯔꯛꯂꯤ꯫ ꯏꯄꯥꯕꯨ ꯑꯃꯨꯛꯇ ꯀꯣꯟꯖꯒꯦ꯫ ꯀꯔꯤꯅꯣ? ꯑꯄꯣꯛꯄ ꯅꯆꯥꯅ ꯑꯃꯨꯛꯇ ꯀꯣꯟꯖꯒꯦ ꯍꯥꯏꯔꯒ ꯑꯁꯨꯝ ꯂꯥꯞꯈꯤꯕꯗꯤ? ꯃꯎ ꯑꯁꯤꯗ ꯈꯨꯗꯝ ꯑꯃ ꯏꯗꯨꯅ ꯊꯝꯂꯝꯂꯤꯕ ꯑꯁꯤꯗꯤ ꯀꯔꯤꯅꯣ?
이빠판타오! 이빠판타오! 어욱! 아, 난 토이니. 거리는 내 진롱 파이금, 마미 사미 목 원키바. 오, 이빠판타오! Maro, Maro, Maro kuidore. Ha, Maro kuidore hayo. Loksa, ay, mga namakang mangnol. Ay, nakanmada. Ay, nakanmada ay apo ko ipapantaw. Mahang na ay ipam na kari mo karadi haining bagum. Takning bagum paro redo maro. Kari haiba Maro. Maro ki mangla na duda. Kari gumba kari uri haiba. Maro ki mangla na duda. Kari topana. Narup ay wanda su. Aduk jingnaba layte na tamuda Maro. Imanaba irup ni. Kari gidamang loktuk lokway laygani Maro. Boram togdang kudimak. Hiram pomnamak kudingmakta. Mating saruk iana. Apaba samay lamsing minasido Maro. Mga na sida ay apo pa unad na. Pumin pa minarami. Suklabat sa oro umang madagi pamil mauwa madasu. Kudam yeng inataklam. Narupay na sumkan jabata. Mado. Hau kraba ay punsi madi imungi marili na ba uwi drahay na so. Kalido Maro. Kari. Adudi. Maro. Apo ko pantaw mahak na bo. Kari haram liba no. Mahang hayram libasi. Ay hau kraba imungi tasing ang maram madabo. Ningsing gadaban. Ato kulak pagitam tiba miyot minay kaya sing gadaban na. Ipahay sa ay ko'y busyan na kainan kibani. Ay nakang liba kulak ko mahaki mataw. Loy na na. Ay naningsing madala lamang am naroy daba. Kulak pagitam tiba kaya ki maram daso. Kang do hay biram. Marup na hari ba pum na magsing ado. Narup ay hak na sulok sinjari. Pare. Adudi Maro. Ay kuya ni pun na. Iton mawigi mapamda tamlo ba. Kang halo ba matawid. Mahak na disoy na maram masigi matangda. Kob na kang labas suyana lady. Hoy Maro. Adudi. Halway na masiyam sarasi. Ipa mawigi naktam na kung salasi. Naura madi loksak mawibu unaraduna. Tokiba mangla na dugi wari kara. Tamba horame. Adudi, iton mawe. Karam tawgani. Isya toy ba? Isya loksak na so. Manglangi wari kara di tamle. Adubo, nahag na di madugi matangda. Kari di kali. Ipapantaw. Natsakari hay kita ba no? Ba amin ang matatatsatri. Adubo, ay ki wakal na pagjabadi. Hau ki ba ay punsi mong manunggi oy ba wari karada. Kulak pa na tamtiba miyot minay kara sa tagi ba di. Madugi maram kara oy gini kansa. Jume, ningsing bada wara gada ba? Tawdog aduna lisang sitpang matam masibo. Kaungam hanjibo oy di gani. Apok papantaw mahang na kudam madubo yekladuna. Kudam madubo iraduna karigumba kara di togla ba yay kalladuna. Takning liba soy di na oy di gani tasay. Iton mawe. Marup nauragi manglanda ukiba kudam sangda madugi matangda di. Ito na di kari di kami balay bagi. Tasiyang ba di? Ayong na kalibo oirak pa yabagi uitok pa. Kudam sangdam kara di adumak lay di bani. Ay, nakwaya ni da kari gumba kara utke. Yengo, masida iliba mayaksing. Yekliba mitamsing na si. Ariba matamdagi lerak laba miyoy kayagi pusigi maramga. Yamna naknasagon na raba. Ay himong nga si magtataso. Tokar ba kudam pili ba layrik amakak. Yengo isa toy ba? Masigi mayak saktam sing nga siga. Icha na ukibado ka. Manabara yawbara haibado. Amukta yengo. Oh, tuti, sidaladi. Oh, ipapantaw. Masidalay ipapantaw. Tu, masiga sapmane. Ay manglanda su ukibasi. Masiga karisu kenabalite. Masimang ni hari ba suyari. Adubo, kari di hay ninglima na masisibo. Ya toy ba? Masidi, seksin wahaibo pongtok ngliba. Kudam mamakak. Ay ko isa sibog ngaktok sa nabagidamak. Kudam mamakak takliban. Loy na. Kudong tibida tagadori hay na so. Takning liba kudam mamakak su. Hoy biyari ba ni? Itoan. Adudi, kari karamba dagi ngaktok sa gadori ba na? Ay ko'y kudong tiba awa pamdata halak kadori ba? Miyo'y singdagi ngaktok sa kadori ba? Ado ba'y siya to'y ba? Atay sing ba di?
나태해두나 태독두나 톡한다버스 야버스야. 아두부 고동 티기와 하이바 시마디 깍링나 야우리도리. 거의 섹신바 하이바 신 아마따 nga이라바 콩탕 오이가도리면 이마 라이렘비 마하키 타우잘타부 nga이두나 레이라시. 아두부 호나바디 레빠야데. 마이티가니 하이바기 아끼바 맛짓 아마파우 야우다 당질루라바 콩탕기 콩짓 아두부디 아목 콩할락바 따와이디. 아두부 이치아나 캉가다바 아마디 아목 낙나바 아목 랍나바 하이바 시마디 분시기 맞자 분시로니 자토이바. 아이코이는 ngasi 이한 한바막다다 tamgadoriba sidi karamna ten kapkani amadi karamna tahungani haibagi mahi aniya sini. Mahi aniya sin ihan halibagi maramna lanjang sangsinba amadi isa ngakthoknabagidamak hotnajaba matamda tangay phadana sangdaba yadraba mapung phanba sungamliba mahi amakaksu oiba maramnani. 이빠빤타오. 아두부 아이학디 마시싱 아지부 마망탁다 아묵 파워부주 시즈나 기발레이트리. Karisu akaibalite bomnamak ipana takadoriban. Kutsusing adugi maramda kupna amadi karamba matamda na karini hena sanay sanade haibagi maramda maui masa naura amadi loksaki mapamda takpi tambiba horaklami. 아, 이빠빤타오. 아이는 칼로 바두가디 온통나 따이오나 루람 그래다. Maruak, adum tawsilo. Hahaha, nasay makaiga hairulabadi maruk pananing tini hingkat pakam ureda. 호호, 아들이잖아. 너 밤에서 하이바시래. 세세. 아이코에 콧가 람바 떡두나 묵담시고. 아이디야 숨 농아이 칼라보금 파오레보. 오이마로, 나 혹시 카라카직 딱 받아 투나마 카이바 미하이바도. 오이마로, 타와이쇼 닝티네 야오보금나 우리. 호나시마로. 이바이부 신기아 시금은 마이야 시나쇼. 힌바니, 국간 방안바디. 아두보, 나 코이나 닝싱가다바 아마디. 나 코이나 코이 마육 나가다리바 람바 옅나바 싱아다보 하나. 이까이 컵나비가다바니. 옅나바디 마룩 오이가다바니. 잉오이, 자토이바, 이차 록삭. 따싱따싱부 빵갈 통나 아마부 부톡바 하이바시. 마팔통기 빵갈 통나 각다먹다다. 당자바 야다바 마땅 하이바 마수. 락가도리바니. 농기 오이바 통나 하이바시수. 얌나 마루 오이나. 자홍 타우당 라우리바니. 딱비리보 와판 마시보 이빠빤타오. 아이코이나 람바 아마부 사마 마욕나바 마tamda. 마시기 마땅다. 습나기 학장기 오이바 통나 각다먹. 마이티바 삐가니 하이발레이데. 북닝기 와롤라 마수짱리바니. 마땅 짜라바 마tam 마두다. 마코이부 미능시 하이바 통잘라두부. 마틱 짜노 삐가다바니. 아마숭 마코이기 북닝기 딜라두부수 강독나부 호나가다바니. 아두부 그리고 마코이나 거기 망한나봐. 고동 티비다 따나봐 하이드나 실력라바디 그럼도 이빠빤타오. 파자바와 항기 뻐쿰디 닝 티자부 뻐쿰 웬닝이다. 아두부 마두기 마뚱 와칼 농아이나 레이바 마숭 미징 탐바시 얌나 마루오이 나하기 북닝기 와롤라도 나 타우당 싱아드드 타와이 합가다바니. 아두부 루리바디 나하기 와랩 아두부디 좀 톡루이다바니. 오, 이빠빤타오. 나사강리 마시디 칼마부 시엠라드나 농발 아니에시나 닝티나 이샤시보 ngaksenjaraga punamak mai pakpadubu puraknabu hotnabada amata ngairabu upai soidana oigani. 쫌메 모두망니 샤토이바 아싱바 짱발란미 하이바 아시디 농아마숭 빠라는기 타우나니 야두나 맞다다 오이바 분실라바 마땀마두 각다다 마이 빠글까도리바니네. 마시 이빠나 딱비리바 레와 쿠디막 나차이 쿠야니나 뽕닝 룸록senjari. 파레두디 나 코이아니 막 콩정아시부 쌍신나바기다 막 심사바 하우라바니나 공팜 찌나 레빠 하이바 메컵 아두부 여러글라바니 헤나 마틱 마야이 레이라바 미요이 아마맘 오이나바기다 막 아헤나 마틱 마이 땀신바 하이바시 과이다기 땅아이 파드라바 와롤 하이바 아두니. 마시기 꼬로우 농사 시마디
ꯅꯈꯣꯏ ꯑꯅꯤꯒꯤ ꯃꯍꯩ ꯇꯝꯁꯤꯟꯕꯒꯤ ꯋꯥꯍꯧꯗꯣꯛ ꯑꯗꯨꯕꯨ ꯑꯩꯍꯥꯛꯅ ꯑꯣꯏꯔꯕꯅꯤ ꯍꯥꯏꯅ ꯁꯛꯂꯕꯅꯤ꯫ ꯍꯌꯦꯡ ꯏꯅꯨꯡ ꯍꯦꯛ ꯉꯥꯟꯕꯒꯗꯤ ꯑꯉꯟꯕ ꯌꯦꯟꯗꯥꯗ ꯑꯩꯍꯥꯛ ꯅꯈꯣꯏ ꯑꯅꯤꯒꯤꯗꯃꯛ ꯅꯇꯣꯟ ꯆꯔꯥꯡ ꯊꯥꯕ ꯃꯍꯥꯛꯀꯤ ꯃꯅꯥꯛ ꯆꯠꯀꯅꯤ꯫ ꯑꯗꯨꯒ ꯏꯆꯥ ꯑꯅꯤꯒꯤꯗꯃꯛ ꯃꯒꯨꯟ ꯃꯇꯤꯛꯇꯅ ꯊꯜꯂꯕ ꯃꯍꯩ ꯀꯌꯥ ꯑꯃ ꯐꯪꯍꯟꯅꯕꯒꯤꯗꯃꯛ ꯊꯃꯣꯏ ꯁꯦꯡꯅ ꯃꯔꯨꯞ ꯃꯍꯥꯛꯀꯤ ꯃꯐꯝ ꯑꯗꯨꯗ ꯋꯥꯅꯣꯝꯂꯨꯔꯒꯦ꯫ ꯆꯔꯥꯡ ꯊꯥꯕ ꯃꯍꯥꯛꯁꯨ ꯃꯊꯃꯣꯏ ꯁꯦꯡꯖꯕ, ꯇꯧꯕꯤꯃꯜ ꯈꯪꯕ, ꯃꯁꯥꯃꯛꯀꯤ ꯃꯍꯩꯔꯣꯏꯁꯤꯡ ꯑꯗꯨꯕꯨ ꯃꯆꯥ ꯃꯁꯨꯒꯨꯝ ꯈꯟꯖꯕ ꯂꯧꯁꯤꯡ ꯍꯩꯔꯕ ꯑꯣꯖꯥ ꯑꯃꯈꯛꯅꯤ꯫ ꯊꯋꯥꯏꯅꯕꯨ ꯌꯥꯎꯔꯕꯗꯤ ꯃꯤꯑꯣꯏꯕ ꯑꯃꯒꯤ ꯊꯃꯣꯏ ꯃꯁꯛꯄꯨ ꯏꯔꯥꯏ ꯂꯥꯏꯅ ꯍꯣꯡꯗꯣꯛ ꯍꯣꯡꯖꯤꯟ ꯉꯝꯕꯒꯤ ꯃꯍꯩꯁꯨ ꯆꯦꯜꯂꯤꯕ ꯑꯣꯖꯥ ꯑꯃꯈꯛꯅꯤ꯫ ꯑꯗꯨꯗꯤ ꯑꯩ ꯏꯁꯥꯁꯨ ꯁꯦꯡꯗꯣꯛꯄ ꯄꯨꯝꯅꯃꯛ ꯂꯣꯏꯔꯕꯅꯤꯅ ꯃꯔꯨꯞ ꯆꯔꯥꯡ ꯊꯥꯕꯒꯤ ꯃꯅꯥ ꯈꯣꯡꯁꯥꯟꯅꯕꯒꯤꯗꯃꯛ ꯁꯦꯝ ꯁꯥꯔꯒꯦ꯫ ꯏꯆꯥꯒꯤ ꯃꯅꯤꯡ ꯊꯨꯡꯍꯟꯕ ꯉꯝꯗ꯭ꯔꯕꯗꯤ ꯃꯄꯥ ꯑꯃ ꯑꯣꯏꯔꯨꯕꯒꯤ ꯃꯔꯨ ꯊꯧꯗꯥꯡ ꯀꯔꯤꯁꯨ ꯂꯩꯇꯦꯅ꯫ ꯑꯩ ꯄꯨꯝꯅꯃꯛ ꯁꯦꯝ ꯁꯥꯔꯒꯦ꯫ ꯑꯐꯕ ꯊꯕꯛꯀꯤ ꯈꯣꯡꯆꯠꯇꯤ ꯊꯤꯟꯊꯕ ꯑꯃ ꯐꯠꯇꯦ꯫ ꯍꯦꯛꯇꯃꯛ ꯈꯣꯡꯁꯥꯜꯂꯒꯦ꯫ ꯃꯔꯨꯞ! ꯑꯣ, ꯃꯔꯨꯞ! ꯃꯔꯨꯞ ꯆꯔꯥꯡ ꯊꯥꯕ ꯂꯩꯕꯤꯕ꯭ꯔꯣ? ꯃꯔꯨꯞ! ꯑꯣ, ꯃꯔꯨꯞ! ꯃꯔꯨꯞ ꯆꯔꯥꯡ ꯊꯥꯕ ꯂꯩꯕꯤꯕ꯭ꯔꯣ? ꯀꯅꯥꯅꯣ? ꯑꯩꯕꯨ ꯀꯧꯕꯒꯤ ꯈꯣꯟꯖꯦꯜ ꯅꯠꯇꯕ꯭ꯔꯥ? ꯑꯣ, ꯃꯔꯨꯞ! ꯀꯨꯏꯅ ꯎꯈꯤꯗꯅ ꯀꯨꯏꯔꯕ ꯀꯅꯥꯅꯣꯃ ꯂꯥꯛꯏꯗ ꯉꯁꯤꯗꯤ꯫ ꯂꯦꯡꯁꯤꯟꯕꯤꯔꯣ, ꯂꯦꯡꯁꯤꯟꯕꯤꯔꯣ꯫ ꯃꯔꯨꯞ, ꯑꯣꯟꯊꯣꯛꯅ ꯊꯥꯖꯗꯅ꯫ ꯃꯁꯤꯗ ꯁꯨꯝ ꯂꯦꯡꯁꯤꯟꯕꯤꯔꯣ꯫ ꯅꯠꯇ꯭ꯔꯒꯅ ꯃꯔꯨꯞ, ꯎꯗꯅ ꯀꯨꯏꯕ ꯑꯁꯤꯅꯗꯤ ꯃꯒꯨꯜꯗꯤ ꯍꯦꯟꯗꯕ꯭ꯔꯥꯅꯦ? ꯀꯔꯝ ꯍꯦꯟꯒꯗꯣꯏꯅꯣꯗ ꯃꯔꯨꯞ? ꯃꯃꯥꯡꯉꯩ ꯃꯇꯝꯗꯗꯤ ꯏꯇꯥꯎ ꯖꯤꯂꯥ ꯑꯩꯈꯣꯏ ꯅꯨꯡꯇꯤ ꯅꯨꯃꯤꯠ ꯈꯨꯗꯤꯡꯒꯤꯅꯤꯗꯣ ꯎꯅꯔꯤꯕꯗꯣ꯫ ꯍꯧꯖꯤꯛꯇꯤ ꯌꯨꯝ ꯑꯃꯃꯝ ꯍꯥꯏꯗꯨ ꯄꯥꯟꯅꯔꯕꯅꯤꯅ ꯉꯝꯅ ꯉꯝꯅꯕ ꯍꯣꯠꯅꯕꯗ ꯍꯥꯟꯅꯒꯤ ꯃꯇꯧꯒꯨꯝ ꯑꯃꯨꯛ ꯍꯟꯖꯤꯜꯂꯛꯄ ꯑꯃꯨꯛ ꯄꯥꯝꯃꯤꯕꯅꯤꯗ꯫ ꯃꯔꯨꯞ, ꯉꯥꯏꯍꯥꯛ ꯅꯣꯛꯁꯦꯅ ꯐꯥꯒꯤ ꯇꯧꯕꯅꯤꯗ꯫ ꯑꯩꯁꯨ ꯃꯃꯥꯡꯉꯩ ꯑꯩꯈꯣꯏ ꯃꯌꯥꯝ ꯄꯨꯟꯅ ꯄꯨꯟꯈꯤꯕ ꯃꯇꯝ ꯑꯗꯣ ꯃꯔꯛ ꯃꯔꯛꯇꯗꯤ ꯑꯗꯨꯝ ꯅꯤꯡꯁꯤꯡꯗꯕ ꯅꯠꯇꯦꯗ꯫ ꯑꯗꯣ ꯉꯁꯤ ꯃꯔꯨꯞꯀꯤ ꯅꯥꯛꯇ ꯂꯥꯛꯆꯔꯤꯕ ꯑꯁꯦ ꯃꯔꯨꯞꯀꯤ ꯃꯇꯦꯡ ꯑꯃꯇꯪ ꯂꯧꯖꯒꯦ ꯍꯥꯏꯗꯅ ꯅꯤꯖꯒꯦꯗꯅ ꯂꯥꯛꯆꯔꯤꯕꯅꯤꯅꯦ ꯃꯔꯨꯞ꯫ ꯑꯗꯨꯅ ꯇꯥꯛꯄꯤꯒꯅꯨꯗ ꯃꯔꯨꯞ꯫ ꯀꯔꯤꯒꯤ ꯅꯔꯨꯞ ꯑꯩꯒꯤ ꯏꯐꯝꯗꯕꯨ ꯑꯗꯨꯝꯅ ꯅꯤꯖꯕ ꯍꯥꯏꯖꯕ? ꯋꯥꯍꯩꯗꯨꯃꯛ ꯊꯝꯕꯤꯕꯗꯤ ꯄꯥꯏꯃꯃꯨꯛ ꯅꯨꯡꯉꯥꯏꯖꯗꯦꯗꯣ ꯃꯔꯨꯞ꯫ ꯃꯔꯨꯞꯀꯤ ꯋꯥꯍꯩ ꯑꯃꯇꯪ ꯐꯪꯂꯕꯗꯤ ꯈꯟꯅ ꯅꯔꯨꯞ ꯑꯩꯍꯥꯛꯁꯨ ꯃꯇꯦꯡ ꯄꯥꯡꯖꯔꯒꯦꯗꯅ ꯉꯥꯏꯗꯨꯅ ꯂꯩꯖꯕ ꯃꯔꯨꯞ ꯑꯃꯈꯛ꯫ ꯍꯦꯛꯇ ꯆꯤꯡꯅꯕ ꯂꯩꯇꯅ ꯇꯝꯕꯤꯌꯨꯗ ꯃꯔꯨꯞ꯫ ꯃꯔꯨꯞꯀꯤ ꯋꯥꯍꯩꯗꯨꯃꯛ ꯇꯥꯕꯗ ꯍꯥꯏꯅꯤꯡꯕ ꯈꯨꯗꯤꯡ ꯑꯄꯜ ꯑꯔꯥꯛ ꯑꯃꯠꯇ ꯌꯥꯎꯗꯅ ꯆꯤꯡꯒꯣꯏꯖꯅꯤꯡꯕꯒꯤ ꯏꯍꯨꯜ ꯐꯥꯎꯖꯔꯛꯂꯦꯗ꯫ ꯇꯥꯛꯄꯤꯁꯤꯗꯣ ꯈꯨꯂꯥꯛꯄꯒꯤ ꯑꯃꯠꯇ ꯉꯥꯏꯔꯕ ꯌꯦꯠꯀꯤ ꯄꯥꯝꯕꯣꯝ ꯑꯣꯏꯔꯤꯕ ꯃꯥꯎꯏ ꯏꯇꯥꯎ ꯂꯧꯁꯤꯡꯕ꯫ ꯃꯔꯨꯞ, ꯑꯩꯒꯤ ꯏꯆꯥ ꯅꯧꯔꯥ ꯑꯃꯗꯤ ꯃꯔꯨꯞ ꯖꯤꯂꯥꯒꯤ ꯑꯃꯠꯇ ꯄꯣꯛꯆꯕ ꯃꯆꯥꯅꯤꯄꯥ ꯂꯧꯁꯪ꯫ ꯃꯈꯣꯏ ꯑꯅꯤꯕꯨ ꯃꯔꯨꯞꯀꯤ ꯍꯩꯁꯤꯡꯂꯕ ꯅꯨꯡꯒꯤ ꯑꯣꯏꯕ ꯃꯍꯩꯁꯤꯡ ꯑꯗꯨꯕꯨ ꯑꯃꯨꯛꯇ ꯇꯝꯕꯤꯅꯕ ꯍꯥꯏꯗꯅ ꯍꯥꯏꯖꯕ ꯂꯥꯛꯆꯔꯤꯕꯅꯤꯅꯦ ꯃꯔꯨꯞ꯫ ꯅꯨꯡꯒꯤ ꯃꯍꯩ ꯇꯝꯁꯤꯟꯕ ꯍꯥꯏꯕꯁꯤꯁꯨ ꯇꯁꯦꯡꯅꯃꯛꯇꯤ ꯃꯔꯨ ꯑꯣꯏ꯫ ꯑꯗꯨ ꯑꯣꯏꯔꯕꯗꯤ ꯐꯔꯦ꯫ ꯃꯇꯨꯡ ꯇꯥꯔꯛꯄꯗ ꯅꯍꯥꯛꯅ ꯃꯈꯣꯏꯗ ꯂꯩꯍꯟꯕ ꯍꯩꯍꯟꯕ ꯄꯥꯝꯂꯤꯕ ꯂꯧꯁꯤꯡ ꯃꯍꯩꯁꯤꯡ ꯑꯗꯨ ꯀꯔꯤ ꯀꯔꯤꯅꯣ ꯃꯔꯨꯞ? ꯑꯩꯅ ꯃꯈꯣꯏꯕꯨ ꯄꯨꯛꯅꯤꯡꯗ ꯐꯥꯎꯕꯁꯤꯡ, ꯑꯇꯣꯞꯄꯁꯤꯡꯕꯨ ꯃꯤꯅꯨꯡꯁꯤ ꯄꯣꯛꯄ ꯑꯃꯗꯤ ꯃꯁꯥꯅ ꯃꯁꯥꯕꯨ ꯊꯣꯛꯂꯤꯕ ꯊꯧꯗꯣꯛꯁꯤꯡꯒꯤ ꯊꯦꯡꯅꯔꯤꯕꯁꯤꯡꯒꯤ ꯃꯇꯥꯡꯗ ꯈꯪꯍꯟꯕ, ꯂꯧꯁꯤꯡ ꯂꯩꯍꯟꯕ ꯑꯃꯗꯤ ꯀꯝꯗꯧꯅ ꯊꯦꯡꯅꯒꯅꯤ ꯍꯥꯏꯕꯒꯤ ꯃꯇꯥꯡꯗ ꯈꯪꯍꯟꯕ ꯄꯥꯝꯃꯤ ꯃꯔꯨꯞ꯫ ꯃꯗꯨꯗꯤ ꯌꯥꯝꯅ ꯐꯕ ꯈꯣꯡꯊꯥꯡꯅꯤ ꯃꯔꯨꯞ꯫ ꯑꯩꯅ ꯃꯈꯣꯏꯗ ꯄꯨꯛꯅꯤꯡ ꯋꯥꯈꯜ ꯐꯥꯖꯤꯟꯕ, ꯊꯣꯛꯂꯤꯕ ꯊꯧꯗꯣꯛꯁꯤꯡ ꯈꯪꯍꯟꯕ ꯑꯃꯗꯤ ꯄꯨꯛꯅꯤꯡꯒꯤ ꯑꯣꯏꯕ ꯈꯨꯗꯤꯡꯃꯛ ꯇꯝꯕꯤꯔꯒꯅꯤ꯫ ꯃꯔꯨꯞꯅ ꯌꯥꯕꯤꯔꯛꯄ ꯑꯁꯤꯒꯤꯗꯃꯛꯇ ꯑꯣꯟꯊꯣꯛꯅ ꯊꯥꯒꯠꯆꯔꯤ ꯃꯔꯨꯞ꯫ ꯅꯍꯥꯛꯀꯤ ꯃꯤꯠꯌꯦꯡ ꯃꯈꯥꯗ ꯃꯈꯣꯏꯕꯨ ꯀꯥꯟꯅꯕ ꯃꯌꯥꯝ ꯐꯪꯂꯒꯅꯤ ꯍꯥꯏꯗꯨꯅꯁꯨ ꯅꯔꯨꯞ ꯑꯩꯍꯥꯛꯅꯁꯨ ꯊꯥꯖꯖꯔꯤ꯫ ꯃꯇꯦꯡ ꯇꯧꯕ ꯑꯗꯨꯃ ꯑꯩꯒꯤ ꯅꯨꯡꯉꯥꯏꯖꯕꯅꯤ ꯃꯔꯨꯞ ꯃꯥꯎꯏ꯫ ꯅꯧꯔꯥ ꯑꯃꯗꯤ ꯂꯧꯁꯛꯄꯨ ꯍꯤꯔꯝ ꯈꯨꯗꯤꯡ ꯈꯪꯕ ꯃꯤꯑꯣꯏ ꯑꯃꯃꯝ ꯑꯣꯏꯍꯟꯅꯕꯒꯤꯗꯃꯛ ꯏꯕꯥꯅꯤ ꯆꯪꯗꯨꯅ ꯃꯇꯦꯡ ꯇꯧꯃꯤꯟꯅꯁꯤ꯫